ꯌꯥꯔꯗ꯭ꯔꯦ꯫ ꯂꯥꯛꯑꯕꯣ? ꯌꯥꯔꯗ꯭ꯔꯦ꯫ ꯌꯦꯡꯉꯨꯁꯦ꯫ ꯌꯥꯔꯦ, ꯌꯥꯔꯦ, ꯔꯦꯀꯣꯔꯗ ꯇꯧꯕ ꯍꯧꯔꯣ꯫ ꯃꯌꯥꯝ, ꯑꯩꯈꯣꯏ ꯉꯁꯤ ꯆꯠꯂꯤꯁꯦ ꯑꯩꯈꯣꯏꯒꯤ ꯕꯤꯁꯦꯟꯄꯨꯔꯒꯤ ꯇꯧꯕꯨꯜꯗꯅꯤ꯫ ꯕꯤꯁꯦꯟꯄꯨꯔ ꯇꯧꯕꯨꯜꯗ ꯃꯌꯥꯝꯒꯤ ꯐꯤꯂꯝꯗ ꯌꯥꯝ ꯃꯃꯤꯡ ꯂꯩꯔꯕ SP Ingocha ꯍꯥꯏꯗꯅ ꯌꯥꯝꯅ ꯂꯤꯂꯥ ꯍꯦꯛ ꯀꯨꯝꯕꯗ ꯈ꯭ꯋꯥꯏꯒꯤ ꯌꯥꯝꯅ ꯍꯩꯕ ꯅꯨꯄꯥꯗꯣ, ꯃꯥ ꯃꯈꯣꯡ ꯅꯥꯗꯅ ꯆꯍꯤ 4ꯁꯦ ꯀꯔꯤꯝꯇ ꯍꯧꯒꯠ ꯀꯥꯡꯈꯠꯄ ꯉꯝꯗꯗꯅ ꯂꯩꯔꯦ꯫ ꯑꯩꯁꯨ ꯅꯣꯡꯃꯇꯪ ꯑꯃꯨꯛꯇ ꯍꯪꯉꯨꯒꯦꯗꯅ ꯇꯧꯕꯁꯦ ꯁꯨꯛꯉꯝ ꯉꯝꯗꯦ꯫ ꯑꯗꯨꯕꯨ ꯑꯩꯅ ꯃꯥꯒꯤ ꯐꯦꯁꯕꯨꯛꯇ ꯊꯥꯒꯠꯂꯛꯄꯗꯗꯤ ꯌꯥꯝꯅ ꯃꯥꯁꯦ ꯕꯦꯡꯒ꯭ꯂꯣꯔꯒꯤ ꯅꯤꯃꯥꯁꯇ ꯑꯃꯨꯛꯇꯗꯤ ꯌꯦꯡꯕꯤꯌꯣꯗꯅ ꯌꯥꯝ ꯀꯟꯅ ꯍꯥꯏꯖꯩ꯫ ꯑꯗꯨꯕꯨ ꯍꯧꯖꯤꯛ ꯐꯥꯎꯕꯗ ꯑꯣꯖꯥꯁꯦ ꯉꯔꯥꯡꯗꯪ ꯑꯩꯅ ꯐꯣꯟ ꯇꯧꯅꯕꯗ ꯃꯥꯁꯦ ꯍꯧꯖꯤꯛꯁꯦ ꯒꯧꯍꯥꯇꯤꯗꯗꯤ ꯇꯔꯦꯠꯂꯛ ꯁꯨꯔꯦ, ꯑꯗꯨꯕꯨ ꯃꯥꯁꯦ ꯀꯔꯤꯝꯇ ꯍꯧꯒꯠ ꯀꯥꯡꯈꯠꯄ ꯉꯝꯗꯦ ꯑꯗꯨꯅ ꯇꯥꯛꯄꯤꯔꯛꯏ꯫ ꯑꯗꯨꯅ ꯑꯩꯁꯦ ꯅꯨꯡꯉꯥꯏꯃꯟꯗꯗꯅ ꯃꯍꯥꯛ ꯑꯁꯤ ꯑꯩꯒꯤ ꯂꯨꯋꯥꯡ ꯑꯄꯣꯛꯄ ꯃꯃꯤꯀꯣꯜ ꯍꯥꯏꯗꯅ ꯇꯧꯕ ꯐꯤꯂꯝꯗꯨꯒꯤꯗꯁꯨ ꯃꯍꯥꯛꯁꯦ ꯑꯩꯒꯤ ꯐꯤꯂꯝꯗꯨꯗ ꯃꯥꯁꯦ ꯌꯥꯎꯏ꯫ ꯑꯗꯨꯅ ꯃꯥꯁꯦ ꯑꯩꯒꯤ ꯐꯤꯂꯝꯗꯁꯨ, ꯑꯍꯥꯟꯕ ꯑꯩꯒꯤ ꯐꯤꯂꯝꯗꯁꯨ ꯌꯥꯎꯕꯅꯤꯅ ꯉꯁꯤ ꯅꯣꯡꯃꯇꯪ ꯃꯥꯒꯤ ꯑꯋꯥ ꯅꯨꯡꯉꯥꯏꯗꯣ ꯑꯃꯨꯛꯇꯪ ꯁꯔꯨꯛ ꯌꯥꯖꯒꯦꯗꯅ ꯑꯩ ꯉꯁꯤ ꯃꯥꯒꯤꯗ ꯆꯠꯂꯦ꯫ ꯑꯗꯨꯅ ꯃꯌꯥꯝ ꯃꯥꯒꯤ ꯇꯧꯕꯨꯜ ꯌꯧꯔꯀꯥꯟꯗ ꯑꯩ ꯑꯃꯨꯛ ꯃꯈꯥ ꯇꯥꯕ ꯑꯃꯨꯛ ꯑꯣꯖꯥ ꯏꯕꯣꯝꯆꯥꯁꯤꯒꯤ ꯄꯥꯎꯁꯦ ꯂꯧꯖꯒꯦ꯫ ꯑꯗꯨꯅ ꯃꯌꯥꯝ ꯑꯋꯥ ꯅꯨꯡꯉꯥꯏꯗꯣ ꯑꯩꯒꯤ ꯁꯨꯁꯤꯂꯥ ꯋꯥꯍꯦꯡꯕꯝ ꯍꯥꯏꯕꯁꯤꯗ ꯑꯩ ꯍꯥꯞꯆꯔꯛꯀꯦ꯫ ꯑꯗꯨꯅ ꯃꯌꯥꯝ ꯉꯥꯏꯍꯥꯛꯀꯤꯗꯤ ꯑꯩ ꯇꯧꯕꯨꯜ ꯍꯥꯏꯖꯤꯜꯂꯝꯗꯥꯏꯗ ꯑꯃꯨꯛ ꯚꯤꯗꯤꯑꯣꯁꯦ ꯁꯦꯝꯖꯔꯛꯀꯦ꯫ ꯉꯁꯤ ꯍꯧꯖꯤꯛꯀꯤꯗꯤ ꯁ꯭ꯋꯥꯏ ꯃꯇꯥꯡꯁꯤꯗ ꯂꯣꯏꯁꯤꯟꯖꯔꯦ꯫ ꯑꯩ ꯑꯣꯖꯥ ꯏꯕꯣꯝꯆꯥꯒ ꯑꯃꯨꯛꯇ ꯄꯥꯎ ꯐꯥꯎꯅꯖꯈꯤꯒꯦ꯫